ꯊꯣꯛ ꯂꯥꯎꯅ ꯍꯦꯛꯇ ꯑꯞꯂꯣꯗ ꯇꯧꯕ, ꯅꯨꯡꯁꯤꯕꯒꯤ ꯊꯃꯣꯏ꯫ ꯍꯦꯜꯂꯣ ꯃꯌꯥꯝ, ꯃꯌꯥꯝꯕꯨ ꯈꯨꯔꯨꯝꯖꯔꯤ꯫ ꯃꯌꯥꯝ ꯉꯁꯤꯁꯨ ꯚꯤꯗꯤꯑꯣ ꯑꯃ ꯄꯨꯔꯒ ꯂꯥꯛꯑꯦ꯫ ꯑꯗꯣ ꯉꯁꯤꯒꯤ ꯚꯤꯗꯤꯑꯣ ꯑꯁꯤꯗꯤ ꯑꯗꯨꯝ ꯑꯩꯅ ꯉꯁꯤ ꯃꯌꯥꯝꯗꯒꯤ ꯑꯗꯨꯝ ꯑꯆꯨꯝ ꯑꯔꯥꯟ ꯈꯔ ꯈꯪꯖꯅꯤꯡꯕꯗꯒꯤ ꯑꯩꯅ ꯉꯁꯤ ꯚꯤꯗꯤꯑꯣꯁꯦ ꯁꯦꯝꯖꯔꯛꯄꯅꯤ꯫ ꯑꯗꯣ ꯃꯌꯥꯝ, ꯑꯩꯒꯤ ꯚꯤꯗꯤꯑꯣꯁꯤꯕꯨ ꯌꯦꯡꯕꯤꯔꯤꯕ ꯃꯌꯥꯝꯅ ꯚꯤꯗꯤꯑꯣ ꯑꯁꯦ ꯑꯗꯨꯝ ꯁ꯭ꯀꯤꯞ ꯇꯧꯕꯤꯗꯅ ꯂꯣꯏꯕ ꯐꯥꯎꯕ ꯌꯦꯡꯕꯤꯌꯨ꯫ ꯑꯗꯨꯒ ꯑꯩꯅ ꯍꯥꯏꯖꯔꯤꯕ ꯋꯥꯍꯩꯁꯦ ꯆꯨꯝꯃꯤ ꯆꯨꯝꯗꯦ ꯃꯌꯥꯝꯅ ꯀꯃꯦꯟ ꯕꯣꯛꯁꯇ ꯑꯗꯨꯝ ꯇꯥꯛꯄꯤꯔꯝꯃꯣ꯫ ꯃꯌꯥꯝ, ꯉꯔꯥꯡꯗꯣ ꯑꯩꯉꯣꯟꯗ ꯀꯃꯦꯟ ꯑꯃ ꯂꯥꯛꯄꯅꯦꯕꯀꯣ꯫ ꯑꯗꯨꯒꯤ ꯀꯃꯦꯟꯗꯣ ꯉꯁꯤ ꯅꯣꯡꯉꯥꯜꯂꯒ ꯑꯩꯅ ꯊꯦꯡꯅꯕꯅꯦꯕ꯫ ꯑꯗꯨꯗ ꯑꯩꯅ ꯑꯗꯨꯝ ꯀꯃꯦꯟꯗꯣ ꯗꯤꯂꯤꯠ ꯇꯧꯈꯔꯦ꯫ ꯑꯗꯣ ꯑꯩꯅ ꯀꯃꯦꯟꯗꯣ ꯁ꯭ꯀ꯭ꯔꯤꯟꯁꯨ ꯂꯧꯍꯧꯗ꯭ꯔꯦꯕꯀꯣ꯫ ꯑꯗꯣ ꯑꯩꯒꯤ ꯑꯁꯣꯏꯕꯅꯤ ꯃꯌꯥꯝ꯫ ꯑꯗꯨꯝ ꯂꯧꯍꯧꯗꯕꯅꯁꯨ ꯐꯕ꯭ꯔꯥ ꯍꯥꯏꯅ ꯈꯜꯂꯦ꯫ ꯀꯩꯒꯤꯅꯣ ꯍꯥꯏꯔꯒꯗꯤꯀꯣ, ꯑꯩꯒꯤ ꯚꯤꯗꯤꯑꯣ ꯑꯁꯤꯕꯨ ꯌꯦꯡꯕꯤꯔꯤꯕ ꯃꯌꯥꯝꯅ ꯑꯩꯉꯣꯟꯗ ꯀꯃꯦꯟ ꯅꯨꯡꯁꯤ ꯅꯨꯡꯁꯤꯕ ꯀꯃꯦꯟ ꯇꯧꯕꯤꯔꯛꯂꯤꯕ ꯃꯌꯥꯝꯅ, ꯃꯤ ꯃꯌꯥꯝ ꯑꯃꯅꯀꯣ ꯑꯩꯕꯨ ꯅꯨꯡꯁꯤꯕꯗꯒꯤ ꯑꯗꯨꯝ ꯑꯩꯒꯤ ꯚꯤꯗꯤꯑꯣꯁꯦ ꯌꯦꯡꯕꯤꯕꯅꯦꯕ꯫ ꯍꯥꯏꯕꯗꯤ ꯑꯗꯨꯝ ꯅꯨꯡꯁꯤꯗꯕ ꯃꯌꯥꯝꯁꯨ ꯌꯦꯡꯉꯤꯕꯅꯦ, ꯑꯗꯨ ꯑꯣꯏꯔꯒꯁꯨ ꯃꯤ ꯃꯌꯥꯝ ꯑꯃꯅꯁꯨ ꯑꯩꯕꯨ ꯅꯨꯡꯁꯤꯕꯤꯕꯗꯒꯤ ꯑꯩꯒꯤ ꯚꯤꯗꯤꯑꯣꯁꯦ ꯌꯦꯡꯕꯤꯔꯤꯕꯅꯦꯕꯀꯣ꯫ ꯑꯗꯨꯅ ꯍꯧꯖꯤꯛꯀꯤ ꯀꯃꯦꯟꯗꯣ ꯑꯩꯅ ꯀꯔꯤꯒꯨꯝꯕ ꯁ꯭ꯀ꯭ꯔꯤꯟꯗ ꯎꯠꯂꯝꯕ ꯇꯥꯔꯒꯗꯤ ꯃꯌꯥꯝ ꯄꯨꯝꯅꯃꯛꯁꯨ ꯎꯔꯅꯤꯅꯀꯣ ꯃꯥꯒꯤ ꯀꯃꯦꯟꯗꯣ꯫ ꯑꯗꯣ ꯑꯗꯨꯝ ꯀꯃꯦꯟ ꯏꯔꯛꯂꯤꯕ ꯃꯥꯕꯨꯗꯤ ꯃꯌꯥꯝꯅꯀꯣ ꯁꯣꯏꯗꯅꯃꯛꯀꯤ ꯂꯥꯟꯅ ꯈꯜꯂꯅꯦꯕ꯫ ꯑꯗꯨꯅ ꯑꯩꯅ ꯀꯃꯦꯟꯗꯣ ꯍꯥꯞꯄꯝꯗꯕꯅꯕꯨꯗꯤ ꯐꯔꯕ꯭ꯔꯥ ꯍꯥꯏꯅ ꯈꯜꯂꯦꯕꯀꯣ꯫ ꯃꯌꯥꯝ, ꯑꯩꯅ ꯅꯍꯥꯟ ꯄꯨꯖꯥꯒꯤ ꯁꯣꯞꯄꯤꯡ ꯇꯧꯕ ꯆꯠꯂꯨꯕꯗ ꯑꯗꯨꯒꯤ ꯅꯨꯃꯤꯠꯇꯨꯗ ꯏꯔꯛꯄ, ꯑꯗꯨꯒꯤ ꯚꯤꯗꯤꯑꯣꯗꯨꯗ ꯃꯥꯅ ꯏꯔꯛꯄ ꯀꯃꯦꯟꯅꯦꯕꯀꯣ꯫ ꯑꯗꯨꯗ ꯃꯌꯥꯝ, ꯑꯩꯅ ꯋꯥꯍꯩ ꯑꯃ ꯁꯣꯏꯈꯤꯕꯅꯦꯕꯀꯣ꯫ ꯂꯦꯍꯦꯡꯒꯥꯗꯨꯒ ꯂꯦꯡꯒ꯭ꯔꯥ ꯍꯥꯏꯅ ꯍꯥꯏꯖꯤꯟꯈꯤꯕꯅꯦꯕꯀꯣ꯫ ꯃꯤ ꯑꯃꯅ ꯑꯩꯉꯣꯟꯗ ꯀꯃꯦꯟ ꯑꯃ ꯄꯤꯔꯛꯑꯦꯕ, ꯌꯥꯝ ꯅꯨꯡꯁꯤꯅ ꯄꯤꯔꯛꯄ ꯀꯃꯦꯟꯅꯦꯕꯀꯣ꯫ ꯃꯥꯒꯤ ꯃꯃꯤꯡꯁꯦ ꯃꯨꯜ ꯂꯦꯗꯤ ꯁꯤꯡꯅ ꯍꯥꯏꯕꯀꯣ꯫ ꯃꯥꯁꯦ ꯍꯥꯏꯗꯤ ꯏꯃꯣꯖꯤ ꯑꯃꯒ ꯂꯣꯏꯅꯅ ꯃꯥꯅ ꯏꯔꯛꯄꯅꯦꯕ꯫ ꯂꯦꯡꯒ꯭ꯔꯥ ꯅꯠꯇꯦ, ꯂꯦꯍꯦꯡꯒꯥ ꯍꯥꯏꯅ ꯍꯥꯏꯔꯛꯏꯕꯀꯣ꯫ ꯑꯗꯣ ꯃꯌꯥꯝ, ꯑꯗꯨꯗ ꯑꯩꯅ ꯏꯈꯤꯕꯀꯣ, "ꯆꯨꯝꯃꯦ, ꯈꯪꯗꯅ ꯇꯧꯕꯅꯤ, thank you" ꯍꯥꯏꯅ ꯍꯥꯏꯕꯀꯣ꯫ ꯑꯗꯨꯗꯁꯨ ꯑꯃꯨꯛ ꯃꯥꯅ ꯑꯗꯨꯝ ꯏꯃꯣꯖꯤ ꯑꯅꯤꯈꯛ ꯊꯥꯔꯛꯑꯦꯕꯀꯣ꯫ "ꯌꯥꯝ ꯅꯨꯡꯁꯤꯌꯦ, ꯑꯩꯒꯤ ꯑꯁꯣꯏꯕ ꯃꯐꯝ ꯁꯦꯝꯗꯣꯛꯄꯤꯔꯛꯄꯒꯤꯗꯃꯛꯇ thank you." ꯑꯗꯣ ꯑꯗꯨꯝ ꯑꯩꯁꯨ ꯌꯦꯡꯉꯣ ꯃꯌꯥꯝ, ꯑꯁꯤ ꯑꯃ ꯋꯥꯍꯩꯁꯦ ꯂꯦꯡꯒ꯭ꯔꯥ ꯍꯥꯏꯅ ꯑꯩꯅ ꯍꯥꯏꯈꯤꯕꯗꯣ, ꯑꯗꯣ ꯑꯩ ꯈꯪꯉꯦꯕ, ꯂꯦꯍꯦꯡꯒꯥ ꯀꯧꯔꯦ ꯍꯥꯏꯕꯕꯨꯗꯤ ꯑꯩ ꯈꯪꯉꯦꯕ, ꯑꯗꯣ ꯅꯨꯃꯤꯠꯇꯨꯒꯤ ꯑꯣꯏꯅꯗꯤ ꯑꯗꯨꯝ ꯁꯣꯏꯈꯤꯕꯅꯦ ꯍꯥꯏꯇꯥꯔꯦꯀꯣ꯫ ꯑꯗꯣ ꯑꯗꯨꯝ ꯃꯥꯅ ꯂꯦꯡꯒ꯭ꯔꯥ ꯅꯠꯇꯦ, ꯂꯦꯍꯦꯡꯒꯥꯅꯦꯅ ꯍꯥꯏꯔꯛꯏꯁꯦ, ꯑꯗꯣ ꯑꯩ ꯈꯪꯗꯕ ꯑꯩꯒꯤꯗꯤ ꯃꯥꯅ ꯑꯆꯨꯝꯕ ꯑꯃ ꯁꯦꯝꯗꯣꯛꯄꯤꯔꯕꯅꯦꯕ꯫ ꯑꯗꯣ ꯑꯁꯤꯒꯤ ꯋꯥꯍꯩꯁꯦ ꯃꯥ ꯑꯩꯅ ꯉꯁꯤ ꯌꯨꯇꯨꯕ ꯍꯥꯡꯖꯔꯛꯄꯗꯒꯤ ꯌꯨꯇꯨꯕꯇꯒꯤ ꯈꯪꯍꯧꯔꯕꯅꯦ꯫ ꯁꯣꯏꯕꯅꯦꯕꯀꯣ꯫ ꯑꯁꯨꯃꯥꯏꯅ ꯃꯌꯥꯝ ꯑꯗꯨꯝ ꯑꯁꯣꯏꯕ ꯃꯐꯝꯗꯣ ꯃꯌꯥꯝꯅ ꯑꯗꯨꯝ ꯅꯨꯡꯁꯤ ꯅꯨꯡꯁꯤꯕ ꯀꯃꯦꯟ ꯇꯧꯔꯒ ꯁꯨꯃꯥꯏꯅ ꯑꯗꯨꯝ ꯁꯦꯝꯗꯣꯛꯄꯤꯔꯛꯑꯣꯕ꯫ ꯑꯗꯨ ꯑꯣꯏꯔꯒꯗꯤ ꯑꯗꯨꯝ ꯁꯣꯏꯔꯤꯕ ꯃꯤꯗꯨꯁꯨ ꯌꯥꯝꯅ ꯅꯨꯡꯉꯥꯏꯕ ꯑꯃꯒ ꯂꯣꯏꯅꯅ, ꯈꯪꯅꯤꯡꯕ, ꯍꯥꯏꯗꯤ ꯌꯥꯝ ꯍꯔꯥꯎꯕ ꯑꯃꯒ ꯂꯣꯏꯅꯅ ꯃꯉꯣꯟꯗ, ꯑꯩꯉꯣꯟꯗ ꯅꯨꯡꯉꯥꯏꯕ ꯐꯥꯎꯔꯤꯕ ꯁꯨꯃꯥꯏꯅ ꯑꯗꯨꯝ ꯑꯇꯣꯞꯄ ꯌꯨꯇꯨꯕꯔ ꯃꯌꯥꯝ ꯑꯃꯁꯨ ꯃꯣꯏꯒꯤ ꯑꯁꯣꯏꯕ ꯃꯐꯝꯗ ꯁꯨꯃꯥꯏꯅ ꯑꯗꯨꯝ ꯅꯨꯡꯁꯤ ꯅꯨꯡꯁꯤꯅ ꯀꯃꯦꯟ ꯏꯔꯒ ꯇꯥꯛꯄꯤꯔꯛꯄꯗꯣ, ꯑꯗꯨꯏꯗꯣ ꯃꯣꯏꯁꯨ ꯁꯣꯏꯗꯅꯃꯛꯀꯤ ꯅꯨꯡꯉꯥꯏꯕ ꯐꯥꯎꯔꯝꯒꯅꯦꯕꯀꯣ꯫ ꯁꯨꯃꯥꯏꯅ ꯃꯌꯥꯝ ꯄꯨꯝꯅꯃꯛꯁꯨ ꯁꯨꯃꯥꯏꯅ ꯑꯗꯨꯝ ꯑꯁꯣꯏꯕ ꯃꯐꯝꯗꯣ ꯁꯨꯃꯥꯏꯅ ꯑꯗꯨꯝ ꯁꯦꯝꯗꯣꯛꯄꯤꯔꯛꯑꯣꯕ꯫ ꯑꯗꯣ ꯑꯗꯨ ꯅꯠꯇꯕꯤꯗ ꯃꯌꯥꯝ ꯉꯔꯥꯡꯗꯣ ꯑꯩꯉꯣꯟꯗ ꯂꯥꯛꯂꯤꯕ ꯀꯃꯦꯟꯗꯣꯀꯣ, ꯈꯪꯗꯦ, ꯑꯩ ꯌꯥꯝꯅ ꯁꯥꯎꯅꯤꯡꯕꯁꯨ ꯍꯥꯏꯇꯥꯔꯦꯀꯣ꯫ ꯑꯗꯨꯗ ꯃꯥꯅ ꯍꯥꯏꯔꯛꯄꯗꯣ ꯑꯗꯨꯝ ꯌꯥꯝ ꯁꯥꯎꯅꯤꯡꯕ ꯐꯥꯎꯔꯦꯕꯀꯣ꯫ ꯑꯗꯨꯅꯁꯨ ꯑꯩꯅ ꯀꯛꯊꯠꯈ꯭ꯔꯕꯅꯦ ꯀꯃꯦꯟꯗꯣ꯫ ꯀꯩꯒꯤꯅꯣ ꯍꯥꯏꯗꯤ ꯀꯃꯦꯟꯗꯣ ꯂꯩꯔꯒꯅꯦꯀꯣ, ꯑꯗꯨꯝ ꯁꯥꯎꯅꯤꯡꯕꯁꯦ ꯍꯦꯟꯗꯣꯔꯦꯕꯀꯣ꯫ ꯑꯗꯨꯅꯅꯦꯕ꯫ ꯑꯗꯣ ꯃꯌꯥꯝ, ꯑꯩꯁꯦ ꯁꯥꯎꯒꯟꯗꯕ ꯃꯤꯅꯦꯕ ꯑꯩꯁꯦꯀꯣ꯫ ꯃꯌꯥꯝꯅ ꯑꯩꯉꯣꯟꯗ ꯀꯃꯦꯟ ꯕꯦꯛ ꯀꯃꯦꯟ ꯃꯌꯥꯝ ꯇꯧꯔꯛꯑꯦ꯫ ꯑꯗꯣ ꯑꯩꯁꯦ ꯈꯔ ꯁꯥꯎꯒꯟꯗꯕ ꯃꯤꯅꯦ, ꯁꯥꯎꯔꯒ ꯀꯩꯗꯧꯗꯣꯏꯅꯣ ꯍꯥꯏꯅ ꯇꯣꯛꯊꯣꯛꯄ ꯃꯤꯅꯦꯕꯀꯣ꯫ ꯑꯗꯨꯗ ꯑꯗꯨꯝ ꯃꯥꯅ ꯏꯔꯛꯂꯤꯕ ꯀꯃꯦꯟꯗꯣ ꯑꯩꯉꯣꯟꯗ ꯌꯥꯝꯅ ꯁꯥꯎꯅꯤꯡꯕ ꯐꯥꯎꯈꯤꯕ ꯍꯥꯏꯇꯥꯔꯦꯀꯣ꯫ ꯑꯗꯨꯅꯅꯦꯕ ꯑꯩꯅ ꯉꯁꯤ ꯁꯤ ꯀꯃꯦꯟꯁꯦ ꯄꯥꯊꯣꯛꯅꯤꯡꯗꯅ ꯑꯗꯨꯝ ꯃꯌꯥꯝꯗꯒꯤ ꯋꯥꯍꯩ ꯈꯔ ꯈꯪꯅꯤꯡꯕꯗꯒꯤ ꯑꯩꯅ ꯉꯁꯤ ꯀꯃꯦꯟꯁꯦ ꯄꯥꯊꯣꯔꯛꯄꯅꯦꯕꯀꯣ꯫ ꯑꯗꯣ ꯃꯌꯥꯝ, ꯑꯩ ꯃꯌꯥꯝꯗ ꯋꯥꯍꯩ ꯑꯅꯤꯈꯛ ꯊꯝꯖꯒꯦꯕꯀꯣ꯫ ꯂꯥꯏꯔꯤꯛ ꯍꯩꯕ ꯑꯃꯒ ꯂꯥꯏꯁꯨ ꯈꯪꯗꯕ ꯑꯃꯒꯀꯣ꯫ ꯑꯁꯤ ꯑꯅꯤꯁꯤꯗ ꯃꯌꯥꯝ, ꯀꯔꯝꯕꯅ ꯂꯥꯏꯔꯤꯛ ꯍꯩꯕꯅꯣ, ꯀꯔꯝꯕꯅ ꯂꯥꯏꯁꯨ ꯈꯪꯗꯕꯅꯣ, ꯑꯁꯤ ꯆꯨꯝꯃꯤ ꯆꯨꯝꯗꯦ ꯍꯥꯏꯕꯗꯣ ꯃꯌꯥꯝꯅ ꯁꯣꯏꯗꯅꯃꯛꯀꯤ ꯀꯃꯦꯟ ꯕꯣꯛꯁꯇ ꯇꯥꯛꯄꯤꯔꯝꯃꯣ꯫ ꯑꯗꯣ ꯑꯩꯒꯤ ꯋꯥꯈꯜꯒꯤ ꯑꯣꯏꯔꯒꯗꯤ ꯂꯥꯏꯔꯤꯛ ꯍꯩꯕꯁꯦ ꯃꯤ ꯑꯃꯅ ꯃꯤ ꯑꯃꯒꯤ ꯑꯋꯥꯕ ꯎꯕꯤꯕ ꯉꯝꯕ, ꯅꯨꯡꯁꯤꯕꯒꯤ ꯊꯃꯣꯏ ꯆꯦꯟꯕ, ꯃꯤ ꯑꯃꯕꯨ ꯅꯨꯡꯁꯤꯕ ꯉꯝꯕꯒꯤ ꯊꯃꯣꯏ ꯆꯦꯟꯕꯗꯣ ꯑꯗꯨꯕꯨ ꯂꯥꯏꯔꯤꯛ ꯍꯩꯕ ꯀꯧꯕ꯭ꯔꯥ ꯍꯥꯏꯅ ꯍꯥꯏꯖꯅꯤꯡꯉꯤꯀꯣ ꯃꯌꯥꯝ꯫ ꯑꯗꯩ ꯑꯅꯤꯁꯨꯕꯗꯅ, ꯃꯤ ꯑꯃꯅ ꯃꯤ ꯑꯃꯒꯤ ꯑꯁꯣꯏꯕ ꯃꯐꯝ ꯁꯦꯝꯗꯣꯛꯄꯤꯔꯛꯄꯀꯣ, ꯑꯗꯨꯁꯨ ꯁꯣꯏꯔꯤꯕ ꯃꯤꯗꯨꯒꯤ ꯊꯃꯣꯏꯗ ꯀꯔꯤꯝꯇ ꯅꯨꯡꯉꯥꯏꯇꯕ ꯑꯃꯠꯇ ꯐꯥꯎꯍꯟꯗꯅ ꯌꯥꯝꯅ ꯐꯖꯕ ꯃꯑꯣꯡꯗ ꯁꯦꯝꯗꯣꯛꯄꯤꯔꯛꯄꯗꯣ, ꯑꯗꯨꯁꯨ ꯂꯥꯏꯔꯤꯛ ꯍꯩꯕ ꯀꯧꯕ꯭ꯔꯥ ꯍꯥꯏꯅ ꯍꯥꯏꯖꯅꯤꯡꯉꯤꯀꯣ꯫ ꯑꯗꯣ ꯃꯌꯥꯝ, ꯑꯗꯨꯝ ꯂꯥꯏꯁꯨ ꯈꯪꯗꯕꯅ ꯀꯃꯥꯏꯅ ꯇꯧꯕꯅꯣ, ꯑꯗꯣ ꯃꯌꯥꯝ ꯇꯥꯛꯄꯤꯔꯝꯃꯣ꯫ ꯑꯗꯨꯒ ꯂꯥꯏꯁꯨ ꯈꯪꯗꯕ ꯃꯤ ꯍꯥꯏꯔꯒꯅ ꯑꯃꯨꯛ ꯑꯩꯅ ꯍꯥꯏꯔꯤꯕ ꯋꯥꯁꯤ ꯑꯣꯟꯅꯕꯗꯣ ꯑꯣꯏꯇꯥꯏꯀꯣ꯫ ꯂꯥꯏꯔꯤꯛꯇꯤ ꯍꯩꯔꯒ ꯂꯥꯏꯁꯨ ꯈꯪꯗꯕ ꯍꯥꯏꯕꯁꯤꯅ ꯑꯃꯨꯛ ꯀꯩ ꯍꯥꯏꯇꯥꯏ? ꯃꯤ ꯑꯃꯅ ꯃꯤ ꯑꯃꯕꯨ ꯅꯨꯡꯁꯤꯕ ꯉꯝꯕꯒꯤ ꯊꯃꯣꯏ ꯆꯦꯟꯗꯕ, ꯑꯗꯨꯕꯨ ꯂꯥꯏꯔꯤꯛ ꯍꯩꯔꯒ ꯂꯥꯏꯁꯨ ꯈꯪꯗꯕ ꯃꯤ ꯀꯧꯔꯦ ꯍꯥꯏꯅ ꯍꯥꯏꯖꯅꯤꯡꯉꯤ꯫ ꯑꯗꯨꯒꯤ ꯃꯊꯪꯗ ꯅꯝꯕꯔ 2ꯗ ꯍꯥꯏꯔꯒꯅ ꯑꯃꯨꯛ, ꯃꯤ ꯑꯃꯅ ꯃꯤ ꯑꯃꯒꯤ ꯑꯁꯣꯏꯕ ꯃꯐꯝꯗꯣ ꯁꯦꯝꯗꯤ ꯁꯦꯝꯗꯣꯛꯄꯤꯔꯕꯀꯣ, ꯑꯗꯨ ꯑꯣꯏꯔꯒꯁꯨ ꯌꯥꯝꯅꯅꯦ, ꯊꯃꯣꯏ ꯀꯥꯏꯕ ꯃꯑꯣꯡꯗ, ꯍꯥꯏꯕꯗꯤ ꯁꯣꯏꯔꯤꯕ ꯃꯤꯗꯨꯒꯤꯅꯦ, ꯊꯃꯣꯏ ꯀꯥꯏꯕ ꯃꯑꯣꯡꯗ ꯁꯦꯝꯗꯣꯛꯄꯤꯔꯛꯄꯗꯣ, ꯑꯗꯨꯕꯨꯁꯨ ꯀꯧꯔꯦ ꯂꯥꯏꯔꯤꯛ ꯍꯩꯔꯒ ꯂꯥꯏꯁꯨ ꯈꯪꯗꯕ ꯃꯤ꯫ ꯑꯗꯣ ꯃꯌꯥꯝ, ꯑꯩꯒꯤ ꯋꯥꯍꯩ ꯑꯅꯤꯁꯦ ꯃꯌꯥꯝꯅ ꯆꯨꯝꯃꯤ ꯆꯨꯝꯗꯦ ꯀꯃꯦꯟ ꯕꯣꯛꯁꯇ ꯁꯣꯏꯗꯅꯃꯛꯀꯤ ꯇꯥꯛꯄꯤꯔꯝꯃꯣ꯫ ꯑꯗꯨꯗ ꯃꯌꯥꯝ ꯀꯣ, ꯑꯩ ꯆꯤꯆꯦ ꯑꯃꯈꯛꯀꯤ ꯃꯃꯤꯡ ꯄꯟꯖꯔꯝꯒꯦ꯫ ꯃꯍꯥꯛꯁꯦ ꯑꯩꯉꯣꯟꯗꯇ ꯅꯠꯇꯦ, ꯑꯇꯣꯞꯄ ꯃꯤꯗꯁꯨ ꯀꯃꯦꯟ ꯇꯧꯕ ꯃꯤꯅꯦꯕ, ꯀꯃꯦꯟ ꯌꯥꯝ ꯇꯧꯕ ꯃꯤꯅꯤ꯫ ꯃꯍꯥꯛꯁꯤꯅ, ꯆꯤꯆꯦꯁꯤꯅ ꯑꯩꯒꯤ ꯂꯥꯏꯐ ꯁ꯭ꯇꯥꯏꯜꯁꯦ ꯆꯦꯟꯖ ꯑꯣꯏꯍꯟꯈꯤꯕꯅꯤ꯫ ꯆꯤꯆꯦꯁꯤꯒꯤ ꯃꯃꯤꯡꯁꯦ ꯑꯅꯨ ꯁꯤꯡꯍ ꯀꯧꯔꯦꯕꯀꯣ꯫ ꯃꯍꯥꯛꯁꯦ ꯑꯩꯈꯣꯏ ꯏꯆꯤꯟ ꯏꯅꯥꯎꯁꯨ ꯅꯠꯇꯦ, ꯑꯩ ꯏꯃꯥ ꯑꯃꯠꯇꯅ ꯄꯣꯛꯄ ꯏꯆꯤꯟ ꯏꯅꯥꯎꯁꯨ ꯅꯠꯇꯦ꯫ ꯑꯗꯨꯒꯤꯁꯨ ꯃꯊꯛꯇ ꯃꯍꯥꯛꯁꯦ ꯑꯍꯥꯟꯕꯗ ꯃꯍꯥꯛꯁꯦ ꯑꯩꯅ ꯀꯅꯥꯅꯣ ꯍꯥꯏꯕꯁꯨ ꯃꯁꯛ ꯈꯪꯉꯝꯗꯦꯕꯀꯣ꯫ ꯁꯨꯡꯈꯪ ꯈꯪꯗꯦꯕ꯫ ꯑꯗꯨꯗ ꯑꯗꯨꯝ ꯑꯩꯒꯤ ꯚꯤꯗꯤꯑꯣꯗ ꯃꯍꯥꯛꯅ ꯀꯃꯦꯟ ꯃꯌꯥꯝ ꯑꯃ ꯏꯔꯛꯑꯦꯕꯀꯣ꯫ ꯑꯩꯗꯤ ꯋꯥꯁꯦ ꯉꯥꯡꯕꯗ ꯈꯔꯁꯨ ꯌꯥꯝꯅ ꯁꯣꯏꯒꯜꯂꯦꯕ꯫ ꯀꯔꯤꯁꯨ ꯁꯣꯏꯔꯣꯏ ꯌꯦꯡꯉꯣ, ꯃꯊꯥꯏ ꯊꯥꯏꯅꯗꯒꯤ ꯂꯩꯔꯛꯂꯕ ꯑꯆꯧꯕ ꯌꯨꯇꯨꯕꯔꯗꯣ ꯑꯗꯨꯁꯨ ꯅꯠꯇꯦꯕ ꯑꯩ꯫ ꯉꯔꯥꯡꯇ ꯍꯥꯡꯖꯔꯛꯄ ꯆꯍꯤ ꯐꯥꯗ꯭ꯔꯤꯕ ꯌꯨꯇꯨꯕꯔ ꯑꯃꯅꯦꯕꯀꯣ꯫ ꯑꯗꯨꯅ ꯋꯥ ꯉꯥꯡꯕꯁꯦ ꯉꯥꯡꯒꯅꯤ ꯉꯥꯡꯉꯣꯏ ꯈꯪꯗꯦ, ꯉꯥꯡꯒꯗꯕ ꯋꯥꯗꯨꯅ ꯉꯥꯡꯍꯧꯗꯕ, ꯉꯥꯡꯉꯣꯏꯗꯕ ꯋꯥꯗꯨꯅ ꯐꯠ ꯂꯥꯎꯅ ꯉꯥꯡꯁꯤꯟꯈꯤꯕ, ꯅꯔꯚꯁ ꯑꯣꯏꯈꯤꯕꯅꯦ ꯏꯁꯥꯗꯀꯣ꯫ ꯑꯗꯨꯃꯥꯏꯅ ꯑꯗꯨꯝ ꯑꯩ ꯋꯥꯁꯦ ꯌꯥꯝꯅ ꯁꯣꯏꯒꯜꯂꯦꯕꯀꯣ꯫ ꯑꯗꯨꯗ ꯆꯤꯆꯦꯅ ꯑꯩꯉꯣꯟꯗ ꯃꯌꯥꯝ ꯑꯃ ꯁꯦꯝꯗꯣꯛꯄꯤꯔꯛꯑꯦꯕ꯫ ꯑꯗꯣ ꯆꯤꯆꯦꯅ ꯁꯦꯝꯗꯣꯛꯄꯤꯔꯛꯄ ꯋꯥꯗꯣ ꯑꯩꯈꯣꯏꯒꯤ ꯑꯊꯤꯕ ꯃꯑꯣꯡꯗ ꯅꯠꯇꯦ, ꯐꯖ ꯐꯖꯅ ꯑꯗꯨꯝ ꯐꯖꯅ ꯐꯖꯅ ꯇꯧꯅ ꯉꯥꯡꯉꯛꯄꯗꯣ, ꯑꯗꯨꯃꯥꯏꯅ ꯇꯧꯅ ꯁꯦꯝꯗꯣꯛꯄꯤꯔꯛꯄꯅꯦꯕ꯫ ꯑꯗꯣ ꯑꯩꯉꯣꯟꯗꯇꯁꯨ ꯅꯠꯇꯦ, ꯑꯇꯣꯞꯄ ꯃꯤꯅꯁꯨ ꯃꯌꯥꯝ ꯑꯃ ꯁꯦꯝꯗꯣꯛꯑꯦꯕꯀꯣ꯫ ꯑꯩꯁꯨ ꯃꯌꯥꯝꯒꯤ ꯀꯃꯦꯟ ꯕꯣꯛꯁ ꯄꯥꯕ ꯌꯥꯝ ꯅꯨꯡꯉꯥꯏꯌꯦꯕꯀꯣ꯫ ꯑꯗꯨꯅ ꯑꯗꯨꯝ ꯃꯤ ꯑꯃꯒꯤ ꯑꯩꯅ ꯚꯤꯗꯤꯑꯣ ꯑꯃ ꯌꯦꯡꯕ ꯇꯥꯔꯁꯨ ꯃꯥꯒꯤ ꯀꯃꯦꯟ ꯕꯣꯛꯁ ꯑꯗꯨꯝ ꯆꯤꯡꯈꯠ ꯆꯤꯡꯈꯠꯅ ꯑꯗꯨꯝ ꯄꯥꯏꯌꯦꯕꯀꯣ꯫ ꯑꯩ ꯌꯥꯝ ꯅꯨꯡꯉꯥꯏꯌꯦꯕ ꯃꯤꯒꯤ ꯀꯃꯦꯟ ꯄꯥꯕꯁꯦꯀꯣ꯫ ꯑꯗꯨꯃꯥꯏꯅ ꯃꯌꯥꯝ ꯆꯤꯆꯦꯅ ꯑꯩꯉꯣꯟꯗ ꯋꯥꯍꯩ ꯑꯃꯈꯛ ꯍꯥꯏꯔꯛꯑꯦꯕꯀꯣ꯫ ꯑꯗꯣ ꯑꯁꯤꯒꯤ ꯋꯥꯁꯦ ꯑꯩꯉꯣꯟꯗ ꯌꯥꯝꯅ ꯅꯨꯡꯉꯥꯏꯕ ꯐꯥꯎꯈꯤꯕꯗꯣ, ꯑꯩꯒꯤ, ꯈꯪꯗꯦ, ꯅꯨꯃꯤꯠꯇꯨꯒꯤ ꯑꯣꯏꯅ ꯑꯩꯉꯣꯟꯗ ꯁꯥꯊꯤꯅ ꯅꯨꯡꯉꯥꯏꯕ ꯐꯥꯎꯈꯤꯕꯗꯣ꯫ ꯑꯗꯨꯅ ꯑꯩꯅ ꯑꯁꯤꯒꯤ ꯀꯃꯦꯟꯁꯦ ꯃꯌꯥꯝꯗ ꯁꯤꯌꯥꯔ ꯇꯧꯅꯤꯡꯕꯗꯒꯤ ꯎꯠꯂꯛꯄꯅꯦ, ꯍꯥꯏꯖꯔꯛꯄꯅꯦꯕꯀꯣ꯫ ꯃꯥꯅ ꯍꯥꯏꯔꯛꯏꯕ ꯆꯤꯆꯦꯅ, "ꯅꯪꯒꯤ ꯐꯤ ꯃꯇꯦꯛꯇꯣ ꯃꯊꯪꯗꯤ ꯑꯇꯣꯞꯄ ꯑꯃ ꯁꯤꯜꯂꯣ, ꯃꯌꯥꯝꯂꯛ ꯎꯔꯕꯅꯤꯅ" ꯍꯥꯏꯅ ꯍꯥꯏꯕꯀꯣ꯫ ꯑꯗꯣ ꯃꯌꯥꯝ, ꯑꯩꯁꯦ ꯑꯍꯥꯟꯕꯗꯀꯣ ꯑꯁꯨꯃꯥꯏꯅ ꯐꯤ ꯑꯆꯧꯕ ꯄꯥꯏꯔꯝꯗꯦꯕ꯫ ꯑꯩꯁꯦ ꯑꯍꯥꯟꯕꯗ ꯐꯤ ꯃꯇꯦꯛ ꯃꯆꯥ ꯃꯁꯨ, ꯃꯇꯦꯛ ꯃꯆꯥꯗꯣ, ꯑꯗꯨꯒꯨꯝꯕꯗꯣ ꯄꯥꯏꯔꯒ ꯑꯩ ꯚꯤꯗꯤꯑꯣ ꯅꯝꯃꯝꯃꯦꯕ꯫ ꯑꯗꯨꯗ ꯑꯗꯨꯝ ꯑꯩ ꯚꯤꯗꯤꯑꯣ ꯑꯌꯥꯝꯕ ꯑꯗꯨꯃꯥꯏꯅ ꯅꯝꯃꯦꯕ꯫ ꯑꯗꯨꯗ ꯑꯩꯅ ꯑꯁꯤꯒꯨꯝꯕ ꯃꯇꯦꯛ ꯑꯆꯧꯕꯁꯦ ꯄꯥꯏꯗꯕꯒꯤ ꯃꯔꯝꯅꯀꯣ, ꯑꯩ ꯇꯁꯦꯡꯅ ꯍꯥꯏꯔꯒꯗꯤꯀꯣ, ꯑꯩꯒꯤ ꯄꯣꯔꯤꯕꯥꯔ ꯂꯩꯔꯤꯕ ꯑꯩꯒꯤ ꯏꯆꯦ, ꯏꯆꯟ, ꯑꯗꯨꯝ ꯑꯩꯒꯤ ꯏꯌꯥꯝꯕꯁꯤꯡ ꯃꯌꯥꯝ ꯂꯩ, ꯑꯩꯒꯤ ꯃꯔꯤ ꯃꯇꯥ ꯃꯌꯥꯝꯁꯦ, ꯃꯣꯏꯒꯤ ꯃꯃꯥꯡꯗꯀꯣ ꯑꯩꯅ ꯏꯀꯥꯏꯖꯗꯅ ꯑꯩꯅ ꯐꯤꯁꯦ ꯄꯥꯏꯈꯤꯗꯕꯅꯦꯕꯀꯣ꯫ ꯃꯣꯏꯅ ꯀꯩ ꯈꯟꯈꯤꯗꯣꯏꯅꯣ ꯍꯥꯏꯕ ꯃꯑꯣꯡꯗꯀꯣ, ꯑꯗꯨꯃꯥꯏꯅ ꯑꯩꯅ ꯈꯜꯂꯒ ꯑꯩꯅ, ꯍꯥꯏꯗꯤ ꯑꯩꯒꯤ ꯊꯃꯣꯏꯗ ꯂꯩꯕ ꯋꯥꯗꯣ ꯑꯩꯅ ꯉꯁꯤ ꯃꯌꯥꯝꯗ ꯑꯗꯨꯝ ꯁꯤꯌꯥꯔ ꯇꯧꯖꯕꯅꯤ꯫ ꯑꯁꯤꯗꯁꯨ ꯑꯗꯨꯝ ꯃꯌꯥꯝꯅ ꯂꯥꯟꯅ ꯈꯟꯕꯤꯒꯅꯣꯕꯀꯣ꯫ ꯑꯗꯨꯅ ꯑꯩꯅ ꯈꯜꯂꯦꯕ, ꯃꯣꯏꯅ ꯑꯗꯨꯝ ꯀꯔꯤ ꯈꯟꯈꯤꯗꯣꯏꯅꯣ ꯍꯥꯏꯕꯒꯤ, ꯍꯥꯏꯗꯤ ꯃꯥꯅ ꯇꯧꯔꯤꯁꯦ ꯍꯥꯏꯅ ꯅꯣꯛꯈꯤꯒꯗ꯭ꯔꯥ ꯍꯥꯏꯕꯗꯣ, ꯅꯣꯛꯅꯈꯤꯒꯗ꯭ꯔꯥ ꯍꯥꯏꯅ ꯈꯟꯕꯗꯣ, ꯈꯟꯕꯅꯦꯀꯣ꯫ ꯑꯗꯨꯅ ꯑꯩꯅ ꯐꯤ ꯑꯆꯧꯕꯁꯦ ꯄꯥꯏꯗꯕꯅꯦ, ꯄꯥꯏꯗꯤ ꯌꯥꯝ ꯄꯥꯏꯖꯅꯤꯡꯉꯦꯕꯀꯣ꯫ ꯑꯗꯨꯗ ꯄꯥꯏꯈꯤꯗꯕꯅꯦꯕꯀꯣ꯫ ꯑꯗꯨꯗ ꯆꯤꯆꯦꯅ ꯑꯁꯤꯒꯤ ꯋꯥꯍꯩꯁꯦ ꯍꯥꯏꯔꯛꯄꯗꯒꯤꯀꯣ, ꯑꯩꯅ ꯀꯌꯥꯝ ꯅꯨꯡꯉꯥꯏꯈꯤ ꯍꯥꯏꯕꯗꯀꯣ, ꯑꯩ ꯍꯥꯏꯅꯤꯡꯉꯥꯏ ꯂꯩꯇꯅ ꯅꯨꯡꯉꯥꯏꯈꯤꯑꯕꯀꯣ ꯆꯦ꯫ ꯑꯗꯨꯅ ꯆꯤꯆꯦꯅ ꯑꯩꯒꯤ ꯂꯥꯏꯐ ꯁ꯭ꯇꯥꯏꯜꯁꯦ ꯍꯣꯡꯍꯟꯈꯤꯕꯅꯤ꯫ ꯑꯩꯒꯤ ꯐꯤ ꯃꯇꯦꯛ ꯃꯆꯥ ꯄꯥꯏꯔꯝꯕꯗꯨꯁꯨ ꯐꯤ ꯃꯆꯦꯠ ꯑꯆꯧꯕ ꯄꯥꯏꯔꯕꯅꯤ꯫ ꯑꯗꯣ ꯑꯗꯨꯒꯤ ꯃꯇꯨꯡꯗꯒꯤꯗꯤ ꯐꯤ ꯃꯇꯦꯛ ꯃꯆꯥ ꯄꯥꯏꯕꯁꯦ ꯑꯩ ꯀꯌꯥ ꯊꯣꯏꯅ ꯄꯥꯏꯗ꯭ꯔꯦ꯫ ꯑꯗꯨꯝ ꯉꯥꯏꯍꯥꯛ ꯑꯃ ꯀꯔꯤ ꯑꯃ ꯗꯦꯂꯤ ꯕ꯭ꯂꯣꯛꯇ ꯑꯗꯨꯝ ꯉꯥꯏꯍꯥꯛ ꯑꯃ ꯀꯔꯤ ꯑꯃ ꯄꯥꯏꯕꯗꯣ, ꯑꯗꯨꯕꯨꯗꯤ ꯁꯣꯏ ꯄꯥꯏꯔꯝꯕꯁꯨ ꯌꯥꯏꯀꯣ, ꯑꯩ ꯀꯥꯎꯔꯦꯀꯣ꯫ ꯑꯗꯨꯒ ꯑꯗꯨꯝ ꯁꯨꯃꯥꯏꯅ ꯚꯤꯗꯤꯑꯣ ꯑꯃ, ꯍꯥꯏꯗꯤ ꯕ꯭ꯂꯣꯛ ꯑꯃ ꯅꯝꯕꯗ ꯁꯨꯃꯥꯏꯅ ꯐꯝꯅ ꯈꯣꯠꯅ ꯋꯥ ꯉꯥꯡꯕ ꯈꯣꯠꯄ ꯖꯍꯥ ꯇꯧꯔꯛꯄꯗꯗꯤꯀꯣ, ꯑꯗꯨꯃꯥꯏꯅ ꯐꯤ ꯃꯇꯦꯛ ꯃꯆꯥ ꯄꯥꯏꯗ꯭ꯔꯦꯕꯀꯣ꯫ ꯑꯗꯣ ꯑꯗꯨꯅ ꯆꯤꯆꯦ, ꯌꯥꯝ ꯊꯤꯅ ꯍꯔꯥꯎꯔꯦ ꯅꯪꯒꯤ ꯑꯗꯨꯒꯤ ꯀꯃꯦꯟꯗꯣ꯫ ꯑꯩ ꯌꯥꯝꯅ ꯅꯨꯡꯉꯥꯏꯕ ꯍꯥꯏꯇꯥꯔꯦꯀꯣ, ꯑꯗꯨꯅꯅꯦꯕ꯫ ꯑꯗꯣ ꯃꯌꯥꯝ ꯑꯗꯨꯝ ꯁꯨꯃꯥꯏꯅ ꯇꯧꯕꯤꯌꯣ ꯃꯌꯥꯝ, ꯑꯗꯨꯝ ꯕꯦꯗ ꯀꯃꯦꯟ ꯏꯕꯤꯔꯤꯕ ꯃꯌꯥꯝꯅ ꯑꯗꯨꯝ ꯈꯤꯇꯪ ꯈꯪꯕꯤꯌꯣꯕꯀꯣ꯫ ꯑꯩꯈꯣꯏꯁꯨ ꯌꯥꯝ ꯋꯥꯅ ꯚꯤꯗꯤꯑꯣꯁꯦ ꯅꯝꯃꯒ ꯃꯌꯥꯝꯗ ꯁꯤꯌꯥꯔ ꯇꯧꯖꯔꯛꯄꯅꯦꯕꯀꯣ꯫ ꯍꯥꯏꯕꯗꯤ ꯚꯤꯗꯤꯑꯣꯁꯦ ꯁꯨꯃꯥꯏꯅ ꯑꯗꯨꯝ ꯅꯝꯃꯒ ꯗꯣꯛ ꯂꯥꯎꯅ ꯍꯦꯛꯇ ꯑꯞꯂꯣꯗ ꯇꯧꯕ ꯅꯠꯇꯦꯕ꯫ ꯚꯤꯗꯤꯑꯣꯁꯦ ꯑꯍꯥꯟꯕꯗ ꯚꯤꯗꯤꯑꯣꯁꯦ ꯅꯝꯃꯅꯤ, ꯑꯗꯨꯒꯤ ꯃꯊꯪꯗ ꯑꯃꯨꯛ ꯏꯗꯤꯇꯤꯡ ꯇꯧꯕ ꯑꯃꯁꯨ ꯆꯪꯉꯦꯕꯀꯣ꯫ ꯏꯗꯤꯇꯤꯡ ꯇꯧꯕ ꯃꯇꯝꯗꯁꯨ MB ꯀꯌꯥ ꯑꯃ ꯂꯣꯏꯔꯤꯕꯅꯦꯕ꯫ ꯑꯗꯒꯤ ꯑꯁꯣꯏꯕ ꯑꯃꯗ ꯀꯛꯊꯣꯛꯀ ꯀꯛꯁꯤꯟꯒ ꯇꯧ, ꯍꯥꯏꯗꯤ ꯃꯇꯝ ꯃꯌꯥꯝ ꯆꯪꯈ꯭ꯔ ꯄꯣꯠꯅꯦꯕ, ꯍꯥꯏꯗꯤ ꯌꯥꯝ ꯆꯥꯎꯔꯕ ꯊꯕꯛ ꯑꯃꯅꯦꯕꯀꯣ꯫ ꯑꯗꯨꯅꯤ ꯃꯌꯥꯝ, ꯑꯗꯨꯝ ꯀꯃꯦꯟ ꯏꯕꯤꯔꯛꯂꯤꯕ ꯃꯌꯥꯝꯅꯁꯨ ꯑꯗꯨꯝ ꯈꯖꯤꯛꯇꯪ ꯑꯗꯨꯝ ꯈꯪꯕꯤꯌꯣꯕꯀꯣ, ꯃꯤꯒꯤ ꯑꯋꯥꯕꯗꯣ ꯈꯤꯇꯪ ꯈꯪꯕꯤꯔꯒ, ꯑꯗꯣ ꯐꯅ ꯑꯁꯣꯏꯕ ꯃꯐꯝ ꯌꯥꯎꯔꯒꯁꯨ ꯑꯗꯨꯝ ꯅꯨꯡꯁꯤꯅ ꯑꯗꯨꯝ ꯀꯃꯦꯟ ꯄꯤꯔꯒ ꯑꯗꯨꯝ ꯁꯦꯝꯗꯣꯛꯄꯤꯔꯛꯑꯣ꯫ ꯑꯁꯤꯃ ꯑꯩ ꯃꯌꯥꯝꯗ ꯍꯥꯏꯖꯅꯤꯡꯉꯦꯕꯀꯣ꯫ ꯑꯗꯣ ꯃꯌꯥꯝ ꯑꯗꯨꯝ ꯑꯩꯒꯤ ꯚꯤꯗꯤꯑꯣꯁꯦ ꯑꯗꯨꯝ ꯂꯣꯏꯁꯤꯜꯂꯒꯦ꯫ ꯑꯗꯨꯗ ꯚꯤꯗꯤꯑꯣ ꯑꯁꯤꯗ ꯑꯗꯨꯝ ꯑꯩꯅ ꯉꯁꯤ ꯈꯔ ꯋꯥꯍꯩ ꯈꯔ ꯍꯥꯏꯈꯤꯕꯁꯤꯗ ꯑꯁꯣꯏꯕ ꯃꯐꯝ ꯌꯥꯎꯕꯗꯣ ꯃꯌꯥꯝꯅ ꯑꯗꯨꯝ ꯀꯃꯦꯟ ꯕꯣꯛꯁꯇ ꯑꯗꯨꯝ ꯇꯥꯛꯄꯤꯔꯝꯃꯣ꯫ ꯑꯗꯨꯗ ꯑꯗꯨꯝ ꯃꯌꯥꯝꯅ ꯚꯤꯗꯤꯑꯣ ꯑꯁꯤꯕꯨ ꯌꯦꯡꯕꯗ ꯅꯨꯡꯉꯥꯏꯕꯤꯔꯒꯗꯤ ꯂꯥꯏꯛ, ꯀꯃꯦꯟ꯫ ꯀꯃꯦꯟ ꯇꯧꯕꯤꯔꯝꯃꯣ꯫ ꯑꯗꯨꯒ ꯑꯅꯧꯕ ꯃꯤꯅ ꯎꯕꯤꯕ ꯂꯩꯔꯒꯁꯨ ꯁꯕꯁꯀ꯭ꯔꯥꯏꯕ ꯇꯧꯁꯟꯕꯤꯔꯝꯃꯣ꯫ ꯑꯗꯨꯝ ꯁꯤꯌꯥꯔ ꯇꯧꯕꯗ ꯃꯇꯤꯛ ꯆꯥꯏ ꯈꯜꯂꯒꯗꯤ ꯚꯤꯗꯤꯑꯣ ꯑꯁꯤꯕꯨ ꯁꯤꯌꯥꯔ ꯇꯧꯕꯤꯌꯨ, ꯑꯗꯨꯒ ꯑꯗꯨꯝ ꯃꯈꯥ ꯇꯥꯅ ꯁꯞꯄꯣꯔꯠ ꯇꯧꯕꯤꯔꯝꯃꯣ꯫ ꯑꯁꯤ ꯍꯥꯏꯔꯒ ꯑꯩꯒꯤ ꯚꯤꯗꯤꯑꯣꯁꯦ ꯃꯇꯥꯡꯁꯤꯗ ꯊꯝꯃꯒꯦ꯫ ꯃꯊꯪꯒꯤ ꯚꯤꯗꯤꯑꯣꯗ ꯑꯃꯨꯛ ꯊꯦꯡꯅꯔꯁꯤ ꯃꯌꯥꯝ꯫ ꯕꯥꯏ ꯕꯥꯏ꯫